masana masagi magun nemna khanjaba anemba self esteem haibasi karini haina nahakne lawi anemba self esteem leiba mi amagi wangang sajatsi kari no makhagi singsi asamba makhal kharani masina loina suna pibadi oide adubu maduguma wakhal leire khangnaba pandamni ahanbada makhoi ayambana warem miwangangnaba pamganba oi migi afafata puthokanba mita oi mibu khwaidigi sathina hulanba sidaba ngambagi hidanabada ngangbagi matagum makhoina migi afafata puthoktuna ngangi makhoisi masagi kanaba ojanamgi wakhal yamna tawi makhoi haina tanaba yagande ma kalli aduga thabak khudimak makhoina ikhang khangba sai anemba self esteem leiba midi maga thabak tawminabada nungaite amasung migi thabak tawbirubasu haraude mana mi ataidagiti heli haibadu hutnabagidamak mibu sathina hanthaduna ngangi makhoidi wakhal pakthok chawthokte amasung masagida khalli magi maral kopsinaba toina tawi soikiba thabaktugi maramdu asumba ohenaba matam pumbada tawi thabakki daita kaidawnungda laude atopa mida maral pisinduna lei laibakna tambada thajabagi moong ama makhoida lei thabak ama oinanaba pangthoknabagi wakhal leite thabaktu oirakpa ngaiduna lei mapok ngaigi oina makhoisi mihau chawba kalak chawba oigalli afaba kanaba moongda samalosna torokpada makhoina lowningde maduda masa ngakthokjaba wangang nganglei naitom leiba matamda makhoi hainingdaba amasung nungaifam khangdaba oi anemba self esteem dagi lebak macha tabagi lonchat sajat mangtharai kari bu lebak macha taba thabakno aduga kari buna lebak macha tadaba thabakno haibadugi khenaba anemba self esteem leiba misingna khangjade mayam punduna thamin jaminaba tawbada phagi tawba wangang ngangba haibasi chatnadaba natte tawigumasung makhoidi yu thaksinbagi sang hengalakliba makhai makhoigi phagida lebak macha tadaba maong henjalai makhoigi tasengba marup leijade maramdi makhoi masamak asengba marup amagi magun leijade makhoina pangthokpa ngammoi haina khanba thabaksu tawgani haina wasai thakta thokliba tha sibusu nangna leigi hairabadi yonanaba purakke haina wasakpa ngammi anemba self esteem leiba mina haikiba wafam ngakna satrabadi mina thajaba mangi makhoigi wangang sajata artha yaudi amasung dos lei hojik ama hai horen ama hai tawgani makhoidu ngasidi nanga iri insang oina tinaramgani adubu makhoidu makna hayengdi nangonda thangna yalakpa yai afafata wakhalgi khal watli makhoida makhoi mi samnaba yagande amasung naitom tagalli mapok ngaigi oina makhoisi phet laugalli warau puraugalli masibu laisang tadaba masagi napal hairubu khudingda fragile ego leiba midudi madu mangonda haibiroi ningduna saugalli madudagi mangonda ningba kaiba poklai phet lauganba warauganba amasung mina hairakpa wa khanganba haibaga anisigi khenaba sigarino warauganba haibasida leiriba tingkhang leigi maongni aingonda thengda thenglau sokta soklau yuge haibagi maongni mina hairakpa wadu khanganba haibasidi kanabu oiba matawni mibu yengsinbige tengbangbige haibagi wakhaldani mi kyana wahai anisibu artha amata oina toina sizinai kanagumba amagi matangda haibada asumna haiba yawi siksillo madi yamna sensitive oiba mini asumna haina adubu masida tasengna haigadabadi tachi oi siksillo khuselu hainani phet lauganba midi mahak masabu amasung atopa mibu oiridaba moongda oirakani haina khalli masung madugumba aranba asa torubagi ningamdaba karisu pokte tawriba thabaktu oigani haina thajaba wali aduna ahanbada matam pumbada magi thabaktu yarabra sumlabra haina mingonda tatana hangi yarabra hangbasiga karini hena fagani haibasiga manade akonbagi sina wa khanabagi arthani makhoidi masabu thakachaduna wajaw ngangi madu mana tawribadu mai pakani haiba thajaba watpagi khudamni makhoidi pangdaba natraga kithi kirumba wangang sajat utkalli
ꯑꯩꯈꯣꯏꯅ ꯍꯤꯡꯂꯤꯕꯁꯤ ꯍꯤꯡꯐꯝ ꯊꯣꯛꯇ꯭ꯔꯕꯅꯤ ꯍꯥꯏꯅ ꯇꯣꯏꯅ ꯍꯥꯏꯒꯟꯕꯁꯤ ꯃꯈꯣꯏꯁꯤꯅꯤ꯫ ꯃꯈꯣꯏꯁꯤ ꯃꯇꯝ ꯂꯩꯕ ꯈꯤꯕꯤꯛꯇ ꯃꯁꯥꯕꯨ ꯇꯣꯟꯊꯅ ꯍꯥꯏꯖꯒꯅꯤ, ꯃꯗꯨ ꯂꯝꯆꯠ ꯈꯪꯅ ꯅꯣꯂꯨꯛꯅ ꯆꯠꯄꯒꯤ ꯃꯑꯣꯡꯗ ꯇꯧꯔꯨꯕꯗꯤ ꯅꯠꯇꯦ꯫ ꯃꯤ ꯃꯁꯥꯒꯤ ꯃꯇꯤꯛ ꯃꯉꯝꯗ ꯊꯥꯖꯕ ꯂꯩꯖꯕꯗꯒꯤ ꯅꯣꯂꯨꯛꯄ ꯊꯣꯛꯂꯛꯏ, ꯑꯗꯨꯒ ꯑꯃꯔꯣꯝꯗꯅ ꯃꯁꯥꯕꯨ ꯊꯥꯖꯕ ꯂꯩꯖꯗꯕꯗꯒꯤ ꯇꯣꯟꯊꯕ ꯋꯥꯈꯜ ꯄꯣꯛꯂꯛꯏ꯫ ꯃꯁꯥꯗ ꯊꯥꯖꯕ ꯋꯥꯠꯄ ꯃꯤꯅ ꯃꯇꯤꯛ ꯆꯥꯕ ꯑꯐꯕ ꯅꯦꯇꯥ ꯑꯃ ꯑꯣꯏꯕ ꯉꯝꯃꯣꯏ꯫ ꯃꯈꯣꯏ ꯃꯁꯥꯕꯨ ꯊꯥꯖꯕ ꯋꯥꯠꯆꯔꯤꯕꯗꯨ ꯃꯤ ꯑꯇꯣꯞꯄꯅ ꯎꯕ ꯉꯝꯃꯤ, ꯑꯃꯁꯨꯡ ꯃꯗꯨꯗꯒꯤ ꯃꯈꯣꯏꯕꯨ ꯕꯦꯚꯥꯔ ꯇꯧꯕꯤꯔꯛꯇꯦ꯫ ꯀꯔꯤꯒꯨꯝꯕ ꯄꯣꯠ ꯑꯃꯒꯤ ꯃꯇꯥꯡꯗ ꯑꯩꯅ ꯈꯪꯂꯤꯕ ꯍꯥꯏꯔꯤꯕꯁꯤꯅ ꯆꯨꯝꯂꯕꯅꯤ ꯍꯥꯏꯅ ꯍꯥꯏꯕ ꯉꯝꯕꯒꯤ ꯄꯥꯡꯒꯜ ꯃꯈꯣꯏꯗ ꯋꯥꯠꯂꯤ꯫ ꯑꯅꯦꯝꯕ ꯁꯦꯜꯐ ꯏꯁꯇꯤꯝ ꯂꯩꯕ ꯃꯤꯗꯤ ꯃꯥꯒ ꯃꯄꯨꯛꯅꯤꯡꯗ ꯊꯥꯖꯔꯤꯕ ꯋꯥꯐꯝ ꯑꯗꯨꯒꯤꯗꯃꯛꯇ ꯊꯧꯅꯥ ꯐꯅ ꯆꯣꯡꯊꯣꯛꯇꯨꯅ ꯂꯦꯞꯄ ꯉꯝꯗꯦ꯫ ꯅꯥꯀꯜ ꯑꯃꯔꯣꯝꯗꯅ ꯑꯃꯨꯛ ꯃꯇꯝ ꯆꯥꯗꯅ ꯃꯤꯉꯣꯟꯗ ꯈꯠꯅꯕ ꯍꯧꯒꯟꯕ ꯑꯁꯤꯁꯨ ꯑꯅꯦꯝꯕ ꯁꯦꯜꯐ ꯏꯁꯇꯤꯝ ꯂꯩꯕꯒꯤ ꯈꯨꯗꯝꯅꯤ꯫ ꯃꯤꯅꯨꯡꯁꯤ ꯎꯠꯐꯝ ꯊꯣꯛꯄ ꯃꯇꯥꯡꯗ ꯁꯥꯎꯒꯠꯅ ꯑꯀꯟ ꯑꯔꯤꯡꯁꯤꯡꯕ ꯑꯗꯨꯗꯤ ꯑꯦꯁꯔꯇꯤꯚꯅꯦꯁꯀꯤ ꯃꯑꯣꯡ ꯑꯣꯏꯗꯦ꯫ ꯃꯁꯥꯗ ꯊꯥꯖꯕ ꯂꯩꯖꯗꯕ ꯐꯤꯚꯝꯁꯤꯗꯒꯤ ꯃꯈꯣꯏꯁꯤ ꯅꯤꯌꯝ ꯏꯟꯒꯟꯕ, ꯃꯤꯅ ꯍꯥꯏꯕ ꯋꯥ ꯂꯧꯒꯟꯕ ꯃꯤꯁꯛ ꯑꯣꯏꯔꯛꯏ꯫ ꯃꯤ ꯈꯨꯗꯤꯡꯃꯛꯁꯨ ꯇꯧꯅꯩꯅ, ꯑꯗꯨꯗꯤ ꯑꯩꯁꯨ ꯇꯧꯕ ꯌꯥꯏꯅ ꯍꯥꯏꯕ ꯋꯥꯈꯜ ꯈꯨꯈꯟ ꯑꯁꯤꯗ ꯈꯜꯂꯛꯏ꯫ ꯃꯥꯅ ꯇꯧꯔꯤꯕ ꯊꯕꯛꯇꯨꯅ ꯃꯁꯥꯃꯛꯇ ꯑꯃꯁꯨꯡ ꯑꯇꯩꯗ ꯐꯠꯇꯕ ꯑꯀꯥꯏꯕ ꯑꯣꯏ꯫ ꯈꯪꯅ ꯈꯪꯅ ꯃꯔꯨꯞ ꯃꯄꯥꯡꯅ ꯇꯛꯁꯤꯟꯃꯟꯕꯗꯒꯤ ꯃꯥꯅ ꯍꯤꯛꯇꯣꯛꯄ ꯉꯝꯗꯗꯨꯅ ꯇꯧꯕ ꯃꯤꯑꯣꯏ ꯀꯌꯥ ꯑꯩꯈꯣꯏꯅ ꯅꯨꯡꯇꯤꯒꯤ ꯎꯔꯤ꯫ ꯊꯕꯛꯇꯨ ꯃꯁꯥꯅ ꯌꯥꯅꯤꯡꯕꯒꯤ ꯃꯇꯧꯒꯨꯝ ꯇꯧꯔꯤ꯫ ꯑꯅꯦꯝꯕ ꯁꯦꯜꯐ ꯏꯁꯇꯤꯝ ꯂꯩꯕ ꯃꯤꯑꯣꯏꯁꯤꯡꯅ ꯑꯗꯨꯒꯨꯝꯕ ꯊꯕꯛꯇꯨꯗ ꯑꯗꯨꯝ ꯇꯧꯗꯨꯅ ꯂꯩ꯫ ꯃꯈꯣꯏꯅ ꯇꯧꯔꯤꯕꯗꯨ ꯑꯇꯣꯞꯄ ꯃꯤ ꯑꯇꯩꯅ ꯌꯥꯕꯤꯅꯕ ꯍꯥꯏꯖꯩ, ꯃꯔꯝꯗꯤ ꯃꯈꯣꯏ ꯃꯁꯥꯗ ꯊꯥꯖꯖꯕꯒꯤ ꯊꯕꯛ ꯂꯩꯖꯗꯦ꯫ ꯃꯤ ꯑꯃꯅ ꯇꯧꯈꯤꯕ ꯊꯕꯛ ꯃꯇꯧ ꯇꯝꯗꯨꯅ ꯇꯧꯕꯒꯤ ꯃꯑꯣꯡ ꯃꯈꯣꯏꯗ ꯂꯩ꯫ ꯃꯤꯒꯤ ꯃꯃꯥꯡꯗ ꯂꯦꯟꯅꯖꯕ ꯆꯥꯎꯊꯣꯛꯆꯕ ꯑꯣꯏꯅ ꯀꯅꯥꯒꯨꯝꯕ ꯃꯤ ꯈꯔꯅ ꯌꯨꯝ ꯁꯥꯏ, ꯀꯥꯔ ꯑꯃꯁꯨꯡ ꯑꯇꯩ ꯃꯥꯜꯆꯥꯡ ꯀꯌꯥ ꯂꯩꯁꯤꯜꯂꯤ, ꯑꯃꯁꯨꯡ ꯊꯕꯛ ꯊꯧꯔꯝ ꯀꯌꯥꯗ ꯁꯔꯨꯛ ꯌꯥꯁꯤꯜꯂꯨꯏ꯫ ꯃꯈꯣꯏꯒꯤ ꯁꯦꯟꯊꯣꯛ ꯆꯥꯡꯗꯒꯤ ꯍꯦꯟꯅ ꯆꯥꯗꯤꯡ ꯇꯧꯊꯣꯛꯏ, ꯑꯃꯁꯨꯡ ꯃꯈꯣꯏꯅ ꯗꯔꯀꯥꯔ ꯑꯣꯏꯗꯕ ꯅꯠꯇ꯭ꯔꯒ ꯄꯥꯝꯗꯕꯁꯨ ꯄꯥꯝꯗꯕ ꯄꯣꯠꯆꯩ ꯀꯌꯥ ꯂꯩꯁꯤꯜꯂꯤ꯫ ꯇꯧꯔꯤꯕꯁꯤꯡ ꯑꯗꯨ ꯃꯤꯒꯤ ꯃꯃꯤꯠ ꯊꯨꯞꯅꯕ, ꯃꯤꯃꯥꯡꯗ ꯂꯦꯟꯅꯖꯅꯕ, ꯆꯥꯎꯊꯣꯛꯆꯕꯒꯤ ꯃꯇꯧ ꯎꯍꯟꯅꯕ ꯍꯣꯠꯅꯕꯅꯤ꯫ ꯃꯈꯣꯏꯅ ꯀꯌꯥ ꯅꯨꯡꯁꯤꯗꯕ, ꯌꯥꯅꯤꯡꯗꯕ ꯃꯤꯁꯛꯁꯤꯡꯗꯨꯒꯤ ꯃꯃꯥꯡꯗꯅꯤ ꯃꯈꯣꯏꯅ ꯂꯦꯟꯅꯕ ꯄꯥꯝꯂꯤꯕꯗꯨ꯫ ꯃꯌꯥꯝꯅ ꯇꯧꯅꯔꯤꯕꯗꯨ ꯇꯧꯗꯕ ꯅꯠꯇ꯭ꯔꯒ ꯃꯤꯒꯤ ꯃꯤꯠꯌꯦꯡ ꯆꯤꯡꯁꯤꯟꯕ ꯊꯕꯛ ꯃꯑꯣꯡ ꯀꯌꯥ ꯎꯠꯊꯣꯛꯂꯛꯏ ꯃꯈꯣꯏꯅ꯫ ꯃꯤꯅ ꯃꯉꯣꯟꯗ ꯌꯦꯡꯕꯤꯔꯛꯅꯕꯒꯤꯗꯃꯛꯇ ꯑꯅꯦꯝꯕ ꯁꯦꯜꯐ ꯏꯁꯇꯤꯝ ꯂꯩꯕ ꯃꯤꯁꯤꯡꯅ ꯃꯊꯣꯡ ꯆꯥꯗꯕ ꯊꯕꯛ ꯍꯦꯛ ꯇꯧꯔꯛꯏ꯫ ꯃꯌꯥꯝꯗꯒꯤ ꯇꯣꯉꯥꯟꯕ ꯃꯑꯣꯡꯗ ꯂꯩꯔꯒ ꯃꯤꯅ ꯃꯥꯕꯨ ꯃꯁꯛ ꯈꯪꯕꯤꯅꯕ ꯃꯈꯣꯏꯒꯤ ꯃꯔꯤꯡ ꯃꯔꯥꯡꯕ ꯁꯥꯖꯠꯇꯨꯅ ꯃꯑꯣꯡꯗꯨꯅ ꯃꯁꯥꯕꯨ ꯃꯔꯨꯑꯣꯏꯕ ꯃꯤ ꯑꯃ ꯑꯣꯏꯅ ꯎꯔꯦ ꯍꯥꯏꯅ ꯈꯟꯖꯩ, ꯑꯃꯁꯨꯡ ꯃꯗꯨꯗ ꯃꯊꯣꯏ ꯀꯥꯖꯩ꯫ ꯀꯅꯥꯒꯨꯝꯕ ꯃꯤ ꯈꯔꯅ ꯃꯤꯅ ꯇꯧꯅꯗꯕ ꯑꯁꯣꯟꯕ ꯊꯕꯛ ꯈꯛꯇ ꯇꯧꯅꯅꯕ ꯍꯣꯠꯅꯩ꯫ ꯇꯧꯅꯗꯕ ꯊꯕꯛ ꯇꯧꯔꯤꯕꯗꯨ ꯃꯌꯥꯝꯒ ꯃꯥꯟꯅꯗꯅꯕꯅꯤ, ꯑꯃꯁꯨꯡ ꯃꯤꯅ ꯃꯉꯣꯟꯗ ꯌꯦꯡꯕꯤꯔꯛꯅꯕꯅꯤ꯫ ꯈꯨꯗꯝ ꯈꯔꯗꯤ ꯀꯥ ꯍꯦꯟꯅ ꯋꯥꯖꯥꯎ ꯉꯥꯡꯕ, ꯀ꯭ꯂꯥꯁꯔꯨꯝꯗ ꯐꯥꯒꯤ ꯖꯨꯒꯥꯏ ꯇꯧꯕ, ꯃꯆꯨ ꯑꯌꯥꯛꯄ ꯑꯔꯪ ꯑꯌꯥꯛꯀꯤ ꯐꯤꯖꯣꯜ ꯁꯦꯠꯄ, ꯑꯇꯩ ꯑꯇꯩ ꯀꯌꯥ꯫ ꯃꯈꯣꯏ ꯋꯥꯈꯜꯒꯤ ꯄꯂꯦꯞꯐꯝ ꯅꯥꯏꯕ ꯉꯝꯗ꯭ꯔꯦ, ꯑꯃꯁꯨꯡ ꯊꯕꯛꯀꯤ ꯗꯥꯏꯇ ꯂꯧꯕ ꯉꯝꯗꯦ꯫ ꯃꯊꯧꯅꯥ ꯋꯥꯠꯄ ꯑꯃꯁꯨꯡ ꯃꯤꯅ ꯃꯥꯕꯨ ꯁꯃꯥꯂꯣꯆꯅꯥ ꯇꯧꯔꯛꯀꯅꯤ ꯀꯤꯕꯗꯒꯤ ꯋꯥꯈꯜ ꯄꯂꯦꯞꯐꯝ ꯅꯥꯏꯗꯕ ꯃꯑꯣꯡ ꯑꯣꯏꯔꯛꯏ꯫ ꯃꯊꯛꯀꯤ ꯑꯆꯧ ꯑꯁꯥꯡꯁꯤꯡꯒꯤ ꯃꯥꯌꯣꯛꯇ ꯁꯤꯡꯅꯗꯨꯅ ꯂꯦꯞꯄꯤ꯫ ꯃꯊꯧꯅꯥ ꯂꯩꯕꯗꯒꯤ ꯑꯣꯊꯣꯔꯤꯇꯤꯒ ꯁꯤꯡꯅꯕ ꯑꯃꯁꯨꯡ ꯑꯅꯦꯝꯕ ꯁꯦꯜꯐ ꯏꯁꯇꯤꯝ ꯂꯩꯕꯗꯒꯤ ꯃꯀꯣꯛ ꯊꯣꯡꯕ ꯃꯤꯒ ꯁꯤꯡꯅꯕ ꯍꯥꯏꯕ ꯑꯅꯤꯁꯤꯒꯤ ꯈꯦꯟꯅꯕꯗꯨ ꯑꯩꯅ ꯄꯨꯊꯣꯛꯂꯤ꯫ ꯃꯥꯂꯦꯝꯒꯤ ꯑꯐꯥꯎꯕ ꯂꯨꯆꯤꯡꯕꯁꯤꯡ, ꯈꯨꯗꯝ ꯑꯣꯏꯅ ꯍꯥꯏꯔꯕꯗ ꯃꯍꯥꯇꯃꯥ ꯒꯥꯟꯙꯤ, ꯃꯥꯔꯇꯤꯟ ꯂꯨꯊꯔ ꯀꯤꯡ ꯑꯃꯁꯨꯡ ꯑꯕ꯭ꯔꯥꯍꯝ ꯂꯤꯡꯀꯣꯟ ꯍꯥꯏꯔꯤꯕ ꯃꯤꯑꯣꯏꯁꯤꯡꯁꯤ ꯑꯣꯊꯣꯔꯤꯇꯤꯒ ꯁꯤꯡꯅꯈꯤꯕ ꯃꯤ ꯉꯥꯛꯇꯅꯤ꯫ ꯃꯈꯣꯏꯅ ꯁꯤꯡꯅꯕꯗꯨ ꯂꯦꯞꯈꯤꯕꯗꯨ ꯃꯈꯣꯏꯒꯤ ꯋꯥꯈꯜꯗ ꯂꯩꯖꯔꯤꯕ ꯊꯥꯖꯖꯕꯤ ꯄꯣꯠꯁꯛ ꯑꯗꯨꯗꯒꯤ ꯊꯧꯅꯥ ꯄꯣꯛꯂꯛꯇꯨꯅ ꯇꯧꯈ꯭ꯔꯤꯕꯅꯤ꯫ ꯑꯅꯦꯝꯕ ꯁꯦꯜꯐ ꯏꯁꯇꯤꯝ ꯂꯩꯕ ꯃꯤꯅ ꯃꯊꯛ ꯊꯣꯡꯕꯒ ꯁꯤꯡꯅꯕꯗꯤ ꯃꯈꯣꯏꯗꯨ ꯃꯥꯒꯤ ꯃꯊꯛ ꯊꯣꯡꯕ ꯃꯤꯅꯤ ꯍꯥꯏꯕꯒꯤꯗꯃꯛꯇ ꯁꯤꯡꯅꯗꯕ ꯌꯥꯗꯦ ꯍꯥꯏꯗꯨꯅ ꯇꯧꯕꯅꯤ꯫ ꯑꯣꯊꯣꯔꯤꯇꯤꯗꯨꯅ ꯆꯨꯝꯕ ꯑꯣꯏꯔꯕꯁꯨ ꯃꯥꯅ ꯁꯤꯡꯅꯩ꯫ ꯃꯈꯣꯏ ꯁꯃꯥꯖꯀꯤ ꯐꯠꯇꯅꯕ ꯇꯧꯕ ꯃꯤ ꯑꯣꯏꯒꯜꯂꯤ, ꯑꯃꯁꯨꯡ ꯁꯃꯥꯖꯇꯒꯤ ꯇꯣꯈꯥꯏ ꯇꯥꯕ ꯑꯣꯏꯅ ꯇꯧꯒꯜꯂꯤ꯫ ꯃꯈꯣꯏ ꯆꯠꯀꯗꯕ ꯃꯥꯏꯀꯩꯒꯤ ꯃꯥꯏꯑꯣꯟ ꯈꯪꯗꯕ ꯃꯤꯑꯣꯏ ꯑꯣꯏ, ꯑꯃꯁꯨꯡ ꯃꯥꯅ ꯀꯩꯗꯧꯖꯔꯅꯤꯒꯦ ꯍꯥꯏꯕ ꯀꯥꯏꯗꯥ ꯑꯃ ꯆꯠꯂꯤ, ꯍꯥꯏꯕꯗꯤ ꯃꯗꯨꯒꯤ ꯋꯥꯈꯜꯗꯨꯒꯤ ꯃꯇꯨꯡ ꯏꯟꯅ ꯁꯥꯖꯠ ꯋꯥꯉꯥꯡ ꯇꯧꯔꯛꯏ꯫
ꯃꯤꯉꯣꯟꯗ ꯊꯥꯒꯠ ꯋꯥꯍꯩ ꯄꯤꯕ ꯀꯌꯥ ꯇꯧꯒꯟꯗꯦ ꯑꯃꯁꯨꯡ ꯃꯤꯅ ꯃꯉꯣꯟꯗ ꯊꯥꯒꯠꯄꯤꯔꯛꯄꯁꯨ ꯀꯌꯥ ꯍꯔꯥꯎꯖꯗꯦ꯫ ꯃꯥꯅ ꯃꯤꯉꯣꯟꯗ ꯊꯥꯒꯠꯂꯨꯔꯒ ꯃꯤꯗꯨꯅ ꯃꯥꯕꯨ ꯂꯥꯟꯅ ꯇꯧꯈꯤꯒꯗ꯭ꯔꯥ ꯈꯜꯂꯤ ꯑꯃꯁꯨꯡ ꯃꯤꯅ ꯃꯥꯕꯨ ꯊꯥꯒꯠꯄꯤꯔꯛꯄꯗꯅ ꯃꯥꯕꯨ ꯃꯇꯤꯛ ꯆꯥꯕ ꯃꯤꯁꯛꯅꯤ ꯈꯟꯅ ꯇꯧꯔꯛꯄ ꯅꯠꯇꯦ, ꯄꯪꯊꯥ ꯊꯥꯒꯠꯄꯅꯤ ꯅꯤꯡꯏ꯫ ꯃꯁꯥꯕꯨ ꯃꯇꯤꯛ ꯆꯥꯕ ꯃꯤ ꯑꯣꯏꯗꯦ ꯈꯜꯂꯤꯕꯗꯨ ꯅꯣꯂꯨꯛꯄ ꯂꯣꯟꯆꯠ ꯈꯪꯕ ꯑꯣꯏꯅ ꯇꯧꯕ ꯅꯠꯇꯦ꯫ ꯃꯄꯥꯟꯊꯣꯡꯒꯤ ꯑꯣꯏꯕ ꯄꯣꯠ ꯆꯩꯗꯅ ꯍꯦꯟꯅ ꯃꯈꯣꯏꯅ ꯄꯨꯛꯅꯤꯡ ꯆꯪꯏ꯫ ꯑꯅꯦꯝꯕ ꯁꯦꯜꯐ ꯏꯁꯇꯤꯝ ꯂꯩꯕ ꯃꯤꯁꯤꯡꯅ ꯅꯍꯥꯛꯀꯤ ꯃꯃꯜꯕꯨ ꯅꯪꯒꯤ ꯂꯩꯔꯤꯕ ꯃꯥꯜ ꯆꯥꯡ ꯑꯗꯨꯒꯤ ꯃꯇꯨꯡ ꯏꯟꯅ ꯂꯦꯞꯄꯤ꯫ ꯅꯪꯉꯣꯟꯗ ꯂꯩꯔꯤꯕ ꯑꯁꯦꯡꯕ ꯃꯒꯨꯟꯗꯨ ꯌꯦꯡꯂꯒ ꯂꯦꯞꯇꯦ꯫ ꯅꯍꯥꯛ ꯀꯔꯤ ꯀꯥꯔ ꯊꯧꯏ, ꯅꯍꯥꯛꯀꯤ ꯌꯨꯝ ꯀꯩ ꯀꯝꯗꯧꯏ, ꯅꯍꯥꯛ ꯀꯔꯝꯕ ꯐꯤꯖꯣꯜ ꯁꯦꯠꯂꯤ ꯑꯃꯁꯨꯡ ꯁꯅꯥ ꯂꯨꯄꯥ ꯀꯌꯥꯝ ꯁꯤ ꯍꯥꯏꯕꯗꯨ ꯃꯈꯣꯏꯅ ꯌꯦꯡꯏ꯫ ꯄꯣꯠꯆꯩ ꯃꯌꯥꯝ ꯑꯁꯤ ꯃꯤꯑꯣꯏꯕꯅ ꯁꯥꯕꯅꯤ ꯍꯥꯏꯕꯒꯤ ꯃꯈꯣꯏꯗ ꯀꯥꯎꯕꯒꯨꯝ ꯇꯧꯏ, ꯑꯗꯨꯒ ꯃꯥꯜ ꯆꯥꯡ ꯃꯤ ꯑꯃꯅ ꯁꯥꯕ ꯅꯠꯇꯦ ꯍꯥꯏꯔꯤꯕꯁꯦ ꯃꯈꯣꯏꯅ ꯈꯟꯗꯦ꯫ ꯄꯣꯠꯀꯤ ꯃꯃꯜꯅ ꯃꯁꯥꯒꯤ ꯑꯁꯦꯡꯕ ꯃꯃꯜꯗꯒꯤ ꯍꯦꯟꯅ ꯂꯨꯝꯅ ꯂꯧꯏ꯫ ꯂꯩꯕꯤꯅꯕ ꯌꯥꯝꯅ ꯁꯟꯗꯣꯛꯂꯤꯕ ꯑꯃꯁꯨꯡ ꯃꯤꯌꯥꯝꯅ ꯍꯥꯏꯅꯤꯡꯉꯥꯏ ꯂꯩꯇꯅ ꯄꯥꯝꯅꯔꯤꯕ ꯄꯣꯠꯆꯩꯁꯤꯡ ꯃꯈꯣꯏ ꯄꯨꯛꯅꯤꯡ ꯂꯨꯞꯄꯒꯨꯝ ꯇꯧꯏ꯫ ꯀꯝꯄꯅꯤꯅ ꯁꯥꯔꯛꯄ ꯄꯣꯠꯀꯤ ꯃꯃꯤꯡ ꯃꯁꯛ ꯑꯗꯨ ꯁꯤꯖꯤꯟꯅꯕꯅ ꯃꯁꯥꯒꯤ ꯑꯋꯥꯡꯕ ꯊꯥꯛ ꯎꯠꯆꯕꯗꯧꯅ ꯈꯜꯂꯤ꯫ ꯃꯈꯣꯏꯒꯤ ꯂꯩꯖꯔꯤꯕ ꯃꯄꯣꯠ ꯃꯆꯩꯁꯤꯡꯗꯨ ꯃꯈꯣꯏꯗ ꯂꯩꯍꯟꯒꯅꯨ, ꯂꯧꯊꯣꯛꯎ꯫ ꯑꯗꯨ ꯑꯣꯏꯔꯕꯗ ꯃꯈꯣꯏ ꯏꯖꯠ ꯂꯣꯏꯔꯦ ꯈꯟꯗꯨꯅ ꯃꯊꯟꯇ ꯁꯤꯕ ꯉꯝꯖꯒꯅꯤ꯫ ꯃꯈꯣꯏꯒꯤ ꯀꯥꯟꯅꯕ ꯐꯪꯅꯅꯕꯒꯤꯗꯃꯛ ꯍꯛꯊꯤ ꯊꯣꯛꯅ ꯍꯤꯗꯥꯟꯅꯕꯒꯤ ꯊꯕꯛ ꯌꯥꯝꯅ ꯌꯥꯎꯒꯜꯂꯤ꯫ ꯂꯤꯂꯤ ꯇꯣꯝꯂꯤꯟꯅ ꯑꯁꯨꯝꯅ ꯍꯥꯏꯔꯝꯃꯤ, ꯑꯣꯏꯖꯕ ꯐꯪꯅꯅꯕꯒꯤ ꯂꯝꯖꯦꯟ ꯇꯥꯟꯅꯕꯗ ꯂꯩꯔꯤꯕ ꯐꯠꯇꯕꯁꯤ ꯃꯁꯤꯅꯤ, ꯃꯗꯨꯗꯤ ꯀꯔꯤꯒꯨꯝꯕ ꯅꯍꯥꯛꯅ ꯂꯝꯖꯦꯜꯗꯨ ꯊꯣꯏꯕ ꯇꯥꯔꯕꯁꯨ ꯅꯍꯥꯛ ꯃꯇꯝꯗꯨꯗ ꯍꯟꯊꯕ ꯊꯥꯛꯀꯤ ꯃꯤ ꯑꯃ ꯑꯗꯨꯝ ꯑꯣꯏꯗꯨꯅ ꯂꯩ꯫ ꯃꯈꯣꯏ ꯃꯁꯥꯗ ꯂꯦꯝꯖꯕ ꯋꯥꯈꯜ ꯂꯩꯕ ꯋꯥꯠꯄ ꯑꯣꯏꯅ ꯇꯧꯏ꯫ ꯂꯩꯕꯥꯛ ꯃꯆꯥ ꯇꯥꯕ ꯋꯥꯠꯄ, ꯂꯝꯆꯠ ꯕꯦꯕꯥꯔ ꯂꯩꯇꯕ ꯃꯤꯇꯥ ꯑꯣꯏ꯫ ꯃꯈꯣꯏꯗꯤ ꯂꯧꯁꯤꯟꯕꯗ ꯍꯩꯕ, ꯄꯤꯊꯣꯛꯄꯗꯤ ꯍꯩꯇꯕ ꯃꯤꯑꯣꯏꯅꯤ꯫ ꯑꯅꯦꯝꯕ ꯁꯦꯜꯐ ꯏꯁꯇꯤꯝ ꯂꯩꯕ ꯃꯤꯗꯤ ꯋꯥꯉꯥꯡ ꯁꯥꯖꯠ ꯌꯛ ꯌꯛ ꯂꯥꯎꯅ ꯀꯟꯕ ꯃꯑꯣꯡ ꯑꯣꯏꯒꯜꯂꯤ꯫ ꯃꯁꯥꯒꯤ ꯏꯖꯠ ꯋꯥꯡꯅ ꯈꯟꯖꯕ ꯃꯥꯁꯨ ꯑꯗꯨꯒꯨꯝꯕ ꯑꯍꯦꯟꯕ ꯋꯥꯉꯥꯡ ꯁꯥꯖꯠ ꯇꯧꯔꯛꯄ ꯃꯇꯥꯡ ꯂꯩꯕ ꯌꯥꯏ꯫ ꯑꯗꯨꯕꯨ ꯑꯗꯨꯗꯤ ꯀꯔꯤꯒꯨꯝꯕ ꯃꯔꯝ ꯑꯃ ꯂꯩꯗꯨꯅ ꯇꯧꯕ ꯑꯣꯏꯒꯅꯤ꯫ ꯃꯍꯥꯛ ꯃꯤ ꯇꯤꯟꯅꯗꯅ ꯇꯣꯉꯥꯟꯅ ꯅꯥꯏꯇꯣꯝ ꯇꯥꯅ ꯇꯔꯛ ꯂꯩꯕ ꯌꯥꯏ꯫ ꯇꯧꯏꯒꯨꯝꯕꯁꯨꯡ ꯑꯅꯦꯝꯕ ꯁꯦꯜꯐ ꯏꯁꯇꯤꯝꯒꯤ ꯃꯤ ꯑꯃꯅ ꯅꯥꯏꯇꯣꯝ ꯇꯔꯛ ꯂꯩꯕ ꯄꯥꯝꯕꯗꯤ ꯃꯍꯥꯛ ꯃꯌꯥꯝꯒ ꯇꯤꯟꯅꯕꯗ ꯅꯨꯡꯉꯥꯏꯕ ꯄꯣꯛꯇꯕ ꯑꯣꯏꯕꯗꯒꯤ ꯇꯧꯕꯅꯤ꯫ ꯑꯋꯥꯡꯕ ꯑꯃꯁꯨꯡ ꯑꯅꯦꯝꯕ ꯁꯦꯜꯐ ꯏꯁꯇꯤꯝ ꯂꯩꯕ ꯃꯤꯁꯤꯡꯅ ꯍꯧꯅꯁꯥ ꯑꯣꯏꯅ ꯇꯧꯒꯟꯕ ꯃꯑꯣꯡ ꯃꯇꯧꯒꯤ ꯃꯥꯟꯅꯗꯕ ꯃꯑꯣꯡ ꯆꯥꯡꯗꯝꯅꯕ꯫ ꯑꯋꯥꯡꯕ ꯁꯦꯜꯐ ꯏꯁꯇꯤꯝ ꯂꯩꯕ ꯃꯤꯁꯤꯡ ꯑꯃꯗꯤ ꯑꯅꯦꯝꯕ ꯁꯦꯜꯐ ꯏꯁꯇꯤꯝꯒꯤ ꯃꯤꯑꯣꯏꯁꯤꯡꯒ ꯈꯦꯟꯅꯕ ꯈꯔ ꯃꯌꯥꯝꯅ ꯇꯥꯍꯟꯖꯒꯦ꯫ ꯑꯋꯥꯡꯕ ꯁꯦꯜꯐ ꯏꯁꯇꯤꯝꯒꯤ ꯃꯤꯑꯣꯏꯁꯤꯡꯗꯤ ꯑꯋꯥꯡꯕ ꯋꯥꯈꯜꯒꯤ ꯋꯥꯔꯤ ꯁꯥꯏ꯫ ꯅꯥꯀꯜ ꯑꯃꯗꯅ ꯃꯤꯁꯛꯀꯤ ꯃꯔꯝꯗ ꯋꯥꯔꯤ ꯁꯥꯏ꯫ ꯃꯤꯕꯨ ꯅꯨꯡꯁꯤꯕꯤꯕ, ꯐꯍꯟꯅꯤꯡꯕꯒꯤ ꯋꯥꯈꯜ ꯂꯩ꯫ ꯅꯥꯀꯜ ꯑꯃꯗꯅ ꯃꯤꯕꯨ ꯍꯨꯂꯥꯟꯕꯒꯤ ꯋꯥꯈꯜ ꯂꯩ, ꯅꯣꯂꯨꯛꯏ, ꯕꯦꯕꯥꯔ ꯂꯩ꯫ ꯅꯥꯀꯜ ꯑꯃꯔꯣꯝꯗꯅ ꯃꯉꯛ ꯍꯥꯏꯒꯠꯂꯤ, ꯃꯤ ꯎꯁꯤꯠꯇꯦ, ꯑꯣꯊꯣꯔꯤꯇꯤꯕꯨ ꯕꯦꯕꯥꯔ ꯇꯧꯅ ꯆꯠꯂꯤ꯫ ꯅꯥꯀꯜ ꯑꯃꯔꯣꯝꯗꯅ ꯑꯣꯊꯣꯔꯤꯇꯤꯒ ꯁꯤꯡꯅꯗꯨꯅ ꯂꯩ꯫ ꯃꯄꯨꯛꯅꯤꯡꯗ ꯊꯥꯖꯔꯤꯕ ꯄꯣꯠꯀꯤꯗꯃꯛꯇ ꯃꯊꯧꯅꯥ ꯂꯩ꯫ ꯅꯥꯀꯜ ꯑꯃꯔꯣꯝꯗꯅ ꯍꯤꯡꯅꯕ ꯄꯪꯂꯩ ꯂꯩꯔꯒ ꯂꯣꯏꯔꯦ ꯈꯜꯂꯤ꯫ ꯇꯧꯔꯤꯕ ꯊꯕꯛ ꯉꯝꯅꯤ ꯊꯥꯖꯩ꯫ ꯅꯥꯀꯜ ꯑꯃꯗꯅ ꯋꯥꯈꯜ ꯆꯥꯡꯗꯝꯅꯩ, ꯐꯖꯕ ꯂꯝꯆꯠꯀꯤ ꯂꯨꯅ ꯈꯜꯂꯤ꯫ ꯅꯥꯀꯜ ꯑꯃꯗꯅ ꯃꯤꯡꯊꯣꯜ ꯐꯪꯅꯕ ꯂꯨꯝꯅ ꯂꯧꯏ꯫ ꯍꯥꯏꯔꯤꯕ ꯋꯥꯐꯝ ꯆꯨꯝꯃꯤ ꯎꯠꯅꯕ ꯇꯧꯒꯅꯤ꯫ ꯅꯥꯀꯜ ꯑꯃꯗꯅ ꯑꯀꯜ ꯂꯔꯤꯡ ꯁꯤꯡꯒꯅꯤ, ꯊꯕꯛꯀꯤ ꯗꯥꯏꯇ ꯂꯧꯒꯅꯤ, ꯁꯣꯏꯈꯤꯕꯗꯨ ꯌꯥꯖꯒꯅꯤ꯫ ꯅꯥꯀꯜ ꯑꯃꯗꯅ ꯃꯤ ꯄꯨꯝꯕꯗ ꯃꯔꯥꯜ ꯊꯪꯖꯤꯟꯒꯅꯤ, ꯃꯁꯥꯅ ꯈꯣꯏꯖꯪꯕ ꯊꯕꯛ ꯇꯧꯒꯅꯤ꯫ ꯅꯥꯀꯜ ꯑꯃꯗꯅ ꯑꯣꯏꯖꯅꯥꯝ ꯊꯤꯒꯅꯤ, ꯄꯨꯛꯅꯤꯡ ꯁꯣꯟꯊꯗꯕ, ꯅꯤꯡꯍꯟꯅꯗꯕ ꯑꯣꯏ꯫ ꯅꯥꯀꯜ ꯑꯃꯗꯅ ꯅꯣꯡꯗꯝꯕꯒꯤ ꯊꯧꯁꯤꯜꯗ ꯊꯥꯖꯩ, ꯐꯤꯕꯝ ꯇꯟꯖꯥ ꯃꯁꯛ ꯈꯪꯏ꯫ ꯅꯥꯀꯜ ꯑꯃꯗꯅ ꯂꯧꯅꯤꯡ ꯆꯥꯅꯤꯡ ꯀꯔꯥꯝ ꯆꯥꯎꯏ, ꯑꯅꯧꯕ ꯄꯔꯥ ꯂꯧꯁꯤꯡ ꯇꯥꯟꯁꯤꯟꯖꯅꯤꯡꯏ꯫ ꯅꯥꯀꯜ ꯑꯃꯗꯅ ꯄꯨꯝꯅꯃꯛ ꯈꯪꯂꯦ ꯍꯥꯏ, ꯎꯕ ꯇꯥꯕꯗ ꯊꯨꯅ ꯈꯪꯒꯜꯂꯤ꯫ ꯅꯥꯀꯜ ꯑꯃꯗꯅ ꯎꯔꯨ ꯇꯥꯔꯨꯕꯗ ꯋꯥꯔꯧꯒꯜꯂꯤ, ꯆꯤꯡꯅ ꯋꯥꯈꯜ ꯇꯧꯕ ꯄꯥꯝꯃꯤ꯫ ꯅꯥꯀꯜ ꯑꯃꯗꯅ ꯅꯥꯏꯇꯣꯝ ꯂꯩꯅꯤꯡꯏ, ꯃꯤ ꯇꯤꯟꯅꯅꯤꯡꯗꯦ, ꯋꯥꯐꯝ ꯑꯃꯕꯨ ꯈꯟꯅꯕ ꯄꯥꯝꯃꯤ꯫ ꯅꯥꯀꯜ ꯑꯃꯗꯅ ꯃꯔꯩ ꯌꯦꯠꯄ ꯄꯥꯝꯃꯤ, ꯄꯣꯠ ꯑꯃꯒꯤ ꯃꯁꯥ ꯄꯨꯝꯕꯒꯤ ꯀꯥꯟꯅꯕꯗ ꯊꯥꯖꯩ꯫ ꯅꯥꯀꯜ ꯑꯃꯗꯅ ꯄꯣꯠ ꯑꯀꯛꯅꯕ ꯀꯥꯟꯅꯕ ꯈꯔꯗ ꯊꯥꯖꯩ, ꯅꯤꯌꯝꯒꯤ ꯃꯇꯨꯡ ꯏꯟꯅ ꯆꯠꯂꯤ꯫ ꯅꯥꯀꯜ ꯑꯃꯗꯅ ꯁꯦꯔꯥꯟꯅꯅ ꯂꯝꯖꯤꯡꯂꯕ ꯃꯤꯅꯤ, ꯅꯤꯌꯝ ꯉꯥꯛꯄ ꯑꯣꯏ꯫ ꯅꯥꯀꯜ ꯑꯃꯗꯅ ꯅꯤꯡꯇꯝꯕꯕꯨ ꯁꯦꯔꯥꯟꯅꯕ ꯑꯥꯔꯊ ꯂꯧꯏ, ꯃꯄꯨꯛꯅꯤꯡꯒꯤ ꯋꯥꯈꯜꯗ ꯊꯕꯛ ꯇꯧꯍꯜꯂꯤ꯫ ꯅꯥꯀꯜ ꯑꯃꯗꯅ ꯃꯤꯒꯤ ꯊꯧꯗꯥ ꯏꯜꯂꯒ ꯊꯕꯛ ꯇꯧꯏ, ꯑꯇꯣꯞꯄꯕꯨ ꯏꯀꯥꯏ ꯈꯨꯝꯅꯩ꯫ ꯅꯥꯀꯜ ꯑꯃꯗꯅ ꯑꯇꯣꯞꯄꯕꯨ ꯍꯟꯊꯅ ꯌꯦꯡꯏ, ꯎꯁꯤꯠꯇꯦ꯫
ꯂꯩꯕꯥꯛ ꯃꯆꯥ ꯇꯥꯕꯗ ꯅꯨꯡꯉꯥꯏꯖꯩ, ꯅꯥꯀꯜ ꯑꯃꯗꯅ ꯆꯥꯎꯈꯠꯇꯕ ꯊꯕꯛꯇ ꯅꯨꯡꯉꯥꯏꯖꯩ꯫ ꯁꯤꯗꯒꯤ ꯍꯦꯟꯕ ꯌꯥꯗꯦ ꯄꯟꯈꯩ ꯈꯪꯏ, ꯑꯈꯥꯛꯄ ꯂꯩꯇꯅ ꯊꯕꯛ ꯆꯠꯊꯩ꯫ ꯄꯤꯊꯣꯛꯄ ꯍꯩꯕ ꯃꯤ ꯑꯣꯏ, ꯅꯥꯀꯜ ꯑꯃꯔꯣꯝꯗꯅ ꯂꯧꯁꯤꯟꯕ ꯍꯩꯕ ꯃꯤ ꯑꯣꯏ꯫ ꯃꯊꯛꯇ ꯄꯤꯔꯤꯕ ꯈꯔꯁꯤ ꯏꯁꯥ ꯏꯊꯟꯇꯒꯤ ꯃꯒꯨꯟ ꯃꯁꯛ ꯈꯪꯖꯕꯒꯤ ꯈꯨꯠꯂꯥꯏ ꯑꯣꯏꯅ ꯁꯤꯖꯤꯟꯅꯕ ꯉꯝꯅꯕꯒꯤꯗꯃꯛꯇ ꯄꯤꯕꯅꯤ, ꯃꯤꯒꯤ ꯑꯁꯣꯏꯕ ꯄꯨꯊꯣꯛꯅꯕꯒꯤ ꯅꯠꯇꯦ꯫ ꯑꯋꯥꯡꯕ ꯁꯦꯜꯐ ꯏꯁꯇꯤꯝꯒꯤ ꯃꯤꯗ ꯂꯩꯒꯗꯕ ꯒꯨꯟꯁꯤꯡꯗꯨ ꯃꯤ ꯑꯃꯅ ꯂꯣꯏꯅꯃꯛ ꯌꯥꯎꯕ ꯊꯣꯏꯅ ꯗꯔꯀꯥꯔ ꯂꯩꯇꯦ꯫ ꯃꯤꯁꯛ ꯑꯅꯤꯃꯛ ꯂꯩꯒꯗꯕ ꯒꯨꯟꯁꯤꯡꯗꯨ ꯀꯅꯥꯒꯨꯝꯕ ꯑꯃꯗ ꯈꯔ ꯍꯦꯟꯅ ꯅꯠꯇ꯭ꯔꯒ ꯋꯥꯠꯅ ꯌꯥꯎꯕ ꯌꯥꯏ꯫ ꯑꯩꯈꯣꯏꯅ ꯐꯪꯒꯦ ꯈꯜꯂꯤꯕ ꯄꯟꯊꯨꯡꯁꯤꯡꯗꯨꯕꯨ ꯈꯪꯕ ꯉꯝꯂꯤꯕ ꯃꯈꯩ ꯑꯩꯈꯣꯏ ꯏꯁꯥꯒꯤ ꯐꯤꯕꯝ ꯐꯒꯠꯅꯕ ꯊꯕꯛ ꯀꯌꯥ ꯄꯥꯏꯈꯠꯄ ꯉꯝꯒꯅꯤ꯫